Hello everyone, welcome back to my channel 7 Speed Manipur. ꯉꯁꯤ ꯃꯌꯥꯝꯒꯤꯗꯃꯛꯇ ꯑꯅꯧꯕ ꯚꯤꯗꯤꯑꯣ ꯑꯃꯒ ꯂꯣꯏꯅꯅ ꯑꯃꯨꯛ ꯂꯥꯛꯆꯔꯦ꯫ ꯔꯦꯗ ꯕ꯭ꯌꯨꯇꯤ ꯍꯥꯏꯕ ꯇꯥꯔꯦ, ꯁꯤꯅ ꯑꯃꯨꯛ ꯑꯩꯈꯣꯏꯒꯤ ꯃꯌꯥꯝꯅ ꯊꯣꯏꯗꯣꯛ ꯍꯦꯟꯗꯣꯛꯅ ꯌꯥꯝꯅ ꯄꯥꯝꯅ ꯁꯤꯖꯤꯟꯅꯕ, ꯑꯩꯈꯣꯏ ꯅꯍꯥꯁꯤꯡꯅ ꯍꯥꯏꯕ ꯇꯥꯔꯦ, ꯃꯔꯨꯑꯣꯏꯅ ꯅꯍꯥꯁꯤꯡꯅ ꯌꯥꯝꯅ ꯃꯔꯨꯑꯣꯏꯅ ꯄꯥꯝꯅ ꯁꯤꯖꯤꯟꯅꯕ ꯑꯩꯈꯣꯏꯒꯤ ꯁ꯭ꯃꯣꯜ ꯍꯦꯆꯕꯦꯛꯇ ꯂꯩꯕ ꯑꯗꯨꯒꯨꯝꯕ ꯒꯥꯔꯤ ꯃꯈꯜꯅꯤ꯫ ꯑꯗꯣ ꯉꯁꯤꯗꯤ ꯁꯤꯒꯤ ꯃꯇꯥꯡꯗ ꯑꯣꯏꯅ ꯍꯥꯏꯐꯦꯠ ꯋꯥꯔꯤ ꯁꯥꯟꯅꯔꯁꯦ꯫ ꯁꯤꯒꯤ ꯃꯇꯥꯡꯗ ꯑꯩ ꯗꯤꯇꯦꯜꯁ ꯔꯤꯚ꯭ꯌꯨ ꯃꯇꯦꯛ ꯑꯃꯇꯪ ꯑꯩ ꯄꯤꯖꯔꯛꯑꯒꯦ꯫ ꯃꯌꯥꯝ ꯌꯦꯡꯃꯤꯟꯅꯔꯁꯤ꯫ ꯚꯤꯗꯤꯑꯣꯁꯦ ꯍꯧꯕꯗꯒꯤ ꯂꯣꯏꯐꯥꯎ ꯌꯦꯡꯕꯤꯌꯨ꯫ ꯑꯗꯣ ꯍꯥꯏꯔꯤꯕ ꯒꯥꯔꯤꯁꯤ ꯀꯅꯥꯒꯨꯝꯕ ꯏꯟꯇꯔꯦꯁ ꯂꯩꯔꯒꯗꯤ ꯑꯩ ꯗꯤꯁꯀ꯭ꯔꯤꯞꯁꯟꯗ ꯀꯣꯟꯇꯦꯛ ꯅꯝꯕꯔ ꯍꯥꯞꯆꯔꯝꯒꯦ, ꯑꯗꯨꯗ ꯀꯣꯟꯇꯦꯛ ꯇꯧꯕꯤꯔꯣ, ꯑꯗꯨꯒ ꯑꯗꯨꯝ ꯄꯥꯎ ꯐꯥꯎꯅꯕꯤꯕ ꯌꯥꯒꯅꯤꯀꯣ꯫ ꯑꯍꯥꯟꯕꯗ ꯑꯩ ꯍꯥꯏꯐꯦꯠ ꯀꯣꯏꯅ ꯆꯠꯂꯒ ꯍꯥꯏꯐꯦꯠ ꯌꯦꯡꯍꯟꯖꯔꯛꯀꯦ, ꯃꯥꯒꯤ ꯐ꯭ꯔꯟ ꯂꯨꯛꯁ ꯑꯗꯒꯤ ꯃꯥꯒꯤ ꯁꯥꯏꯠ ꯂꯨꯛꯁ ꯀꯃꯥꯏꯅ ꯇꯧꯒꯦ ꯍꯥꯏꯕꯗꯨꯀꯣ꯫ ꯑꯩ ꯍꯥꯏꯐꯦꯠ ꯌꯦꯡꯃꯤꯟꯅꯁꯤꯀꯣ꯫ ꯁꯤꯅꯤ ꯃꯌꯥꯝꯅ ꯑꯗꯨꯝ ꯍꯦꯟꯅ ꯈꯪꯉꯒ ꯂꯩꯔꯕ ꯒꯥꯔꯤꯅꯤꯀꯣ꯫ ꯍꯥꯏꯔꯤꯕ ꯒꯥꯔꯤꯁꯤ ꯀꯔꯝꯕ ꯃꯈꯜꯒꯤ ꯒꯥꯔꯤꯅꯣ ꯍꯥꯏꯕꯗꯨꯀꯣ꯫ ꯁꯤꯅꯤ, ꯁꯤꯅ ꯑꯩꯈꯣꯏꯒꯤ, ꯁꯤꯅ ꯁꯥꯏꯠ ꯂꯨꯛꯁ ꯍꯥꯏꯕ ꯇꯥꯔꯦꯀꯣ, ꯁꯨꯃꯥꯏꯅ ꯎꯒꯅꯤ꯫ ꯑꯗꯒꯤ ꯕꯦꯛ ꯄ꯭ꯔꯣꯐꯥꯏꯜꯒꯤꯁꯨ ꯑꯩ ꯍꯥꯏꯐꯦꯠ ꯎꯍꯟꯖꯔꯛꯀꯦ꯫ ꯁꯤꯅ ꯁꯥꯏꯠ ꯂꯨꯛꯁ ꯍꯥꯏꯕ ꯇꯥꯔꯦꯀꯣ꯫ ꯑꯗꯨꯒ ꯁꯤꯁꯤꯅ ꯃꯥꯒꯤ ꯕꯦꯛ ꯃꯅꯤꯡꯒꯤ ꯄ꯭ꯔꯣꯐꯥꯏꯜꯗꯨꯅꯤ꯫ ꯑꯗꯨꯝ ꯒꯥꯔꯤꯁꯤ ꯌꯦꯡꯕꯗ ꯌꯥꯝ ꯐꯖꯩꯀꯣ꯫ ꯑꯗꯩ ꯗꯤꯇꯦꯜꯁ ꯔꯤꯚ꯭ꯌꯨ ꯁꯤꯒꯤ ꯃꯇꯥꯡꯗ ꯍꯥꯏꯐꯦꯠꯇꯪ ꯁꯝꯂꯞꯄ ꯑꯩ ꯗꯤꯇꯦꯜꯁꯇꯣ ꯍꯥꯏꯖꯔꯛꯑꯒꯦ, ꯃꯌꯥꯝꯗ ꯌꯦꯡꯃꯤꯟꯅꯔꯁꯤꯀꯣ꯫ ꯌꯦꯡꯕꯤꯌꯨ, ꯑꯩꯈꯣꯏꯒꯤ ꯃꯥꯡꯗ ꯂꯩꯔꯤꯕ ꯒꯥꯔꯤꯁꯤ ꯑꯩꯈꯣꯏꯒꯤ ꯆꯦꯕ꯭ꯔꯣꯂꯦꯠꯀꯤ ꯕꯤꯠ ꯍꯥꯏꯕ ꯃꯈꯜꯗꯨꯅꯤ, ꯒꯥꯔꯤ ꯃꯈꯜꯗꯨꯅꯤ꯫ ꯃꯥꯗꯤ ꯍꯥꯏꯔꯤꯕ ꯁꯤꯒꯤ ꯁ꯭ꯃꯣꯜ ꯍꯦꯆꯕꯦꯛ ꯍꯥꯏꯕ ꯇꯥꯔꯦꯀꯣ, ꯍꯥꯏꯔꯤꯕ ꯒꯥꯔꯤꯁꯤ ꯍꯧꯖꯤꯛ ꯏꯟꯗꯤꯌꯥꯗ ꯗꯤꯁꯀꯟꯇꯤꯅ꯭ꯌꯨꯇꯤ ꯇꯧꯈ꯭ꯔꯦꯀꯣ꯫ ꯑꯩꯈꯣꯏ 2018ꯗꯒꯤ ꯑꯩꯈꯣꯏꯒꯤ ꯁꯤꯒꯤ ꯃꯥꯔꯀꯦꯠꯁꯦ, ꯁꯦꯜꯁꯦ ꯏꯟꯗꯤꯌꯥꯗ ꯇꯧꯈꯤꯗ꯭ꯔꯦ ꯍꯥꯏꯕ ꯇꯥꯔꯦ꯫ ꯑꯗꯨꯗꯒꯤꯅ ꯁꯨꯝ ꯍꯧꯖꯤꯛ ꯐꯥꯎꯕꯁꯦ ꯑꯗꯨꯝ ꯃꯌꯥꯝꯅ ꯑꯗꯨꯝ ꯊꯧꯅꯔꯤ ꯍꯥꯏꯕ ꯌꯥꯏ ꯊꯧꯕꯗꯤ꯫ ꯑꯗꯣ ꯌꯥꯝꯅ ꯄꯥꯛ ꯁꯟꯅ ꯀꯥ ꯍꯦꯟꯅ ꯀꯩꯅꯣ ꯇꯧꯅ ꯊꯧꯕꯗꯨꯗꯤ ꯑꯣꯏꯗꯤ ꯑꯣꯏꯗ꯭ꯔꯦꯀꯣ꯫ ꯑꯗꯨꯁꯨ ꯑꯗꯨꯝ ꯊꯧꯅꯔꯤ꯫ ꯑꯗꯨꯝ ꯌꯥꯝꯅ ꯅꯨꯡꯉꯥꯏꯕ ꯒꯥꯔꯤ ꯑꯃꯅꯦꯅ ꯑꯩ ꯍꯥꯏꯅꯤꯡꯉꯤꯀꯣ꯫ ꯍꯥꯏꯕꯗꯤ ꯌꯥꯝ ꯊꯧꯕꯗ ꯑꯗꯨꯝ ꯅꯨꯡꯉꯥꯏꯕ, ꯃꯅꯨꯡꯒꯤ ꯁ꯭ꯄꯦꯁ ꯑꯗꯨꯝ ꯌꯥꯝ ꯐꯖꯅ ꯃꯔꯥꯡ ꯀꯥꯏꯅ ꯂꯩꯕꯀꯣ꯫ ꯑꯗꯨꯒ ꯀꯩ ꯍꯥꯏꯇꯥꯔꯦ, ꯃꯥꯒꯤ ꯍꯦꯟꯗꯂꯤꯡ ꯑꯗꯨꯝ ꯅꯨꯡꯉꯥꯏꯕ ꯒꯥꯔꯤꯅꯤ꯫ ꯈꯪꯗꯦ, ꯁꯤꯒꯤ ꯒꯥꯔꯤꯁꯦ ꯑꯩꯈꯣꯏ ꯏꯟꯗꯤꯌꯥꯗꯒꯤ ꯗꯤꯁꯀꯟꯇꯤꯅ꯭ꯌꯨ ꯇꯧꯈꯤꯕꯁꯤ ꯃꯔꯝꯁꯤ ꯃꯔꯨꯑꯣꯏꯅ ꯑꯩꯈꯣꯏꯒꯤ ꯃꯥꯒꯤ ꯃꯦꯁꯤꯞ ꯁ꯭ꯀꯦꯜꯗ ꯑꯩꯈꯣꯏꯒꯤ ꯀꯣꯝꯄꯤꯇꯤꯇꯤꯞ ꯍꯥꯏꯇꯥꯔꯦ, ꯃꯥꯒꯤ ꯔꯥꯏꯚꯦꯜ ꯃꯌꯥꯝ ꯑꯃ ꯄꯨꯊꯣꯔꯛꯄꯗꯒꯤ ꯍꯥꯏꯕ ꯇꯥꯔꯦ, ꯁꯤꯒꯤ ꯗꯤꯁꯀꯟꯇꯤꯅ꯭ꯌꯨ ꯇꯧꯈꯤꯕꯅꯤ ꯍꯥꯏꯕꯁꯤꯒꯤ ꯍꯥꯏꯃꯟꯕ ꯊꯣꯛꯑꯦꯅ ꯈꯜꯂꯦꯀꯣ꯫ ꯑꯗꯣ ꯍꯧꯖꯤꯛꯀꯤ ꯃꯇꯝꯗꯗꯤ ꯑꯗꯨꯛꯀꯤ ꯃꯇꯤꯛ ꯁꯤ ꯀꯝꯄꯤꯇꯤꯇꯤꯞꯁꯤ ꯃꯌꯥꯝ ꯑꯃ ꯊꯣꯛꯈ꯭ꯔꯦꯀꯣ꯫ ꯑꯗꯣ ꯃꯥꯒꯤ ꯃꯔꯨꯑꯣꯏꯅ ꯔꯥꯏꯚꯦꯜꯁꯦ ꯑꯩꯈꯣꯏꯒꯤ ꯁꯦꯂꯦꯔꯤꯌꯣ, ꯑꯗꯒꯤ i10ꯒꯨꯝꯕ ꯑꯩꯈꯣꯏꯒꯤ ꯑꯃ ꯂꯩꯗꯥꯏꯅꯦ, ꯑꯗꯨꯒꯨꯝꯕ ꯒꯥꯔꯤꯁꯤꯡꯒꯤ ꯑꯣꯏꯗꯣꯏꯅꯤꯀꯣ ꯃꯣꯏ ꯀꯝꯄꯤꯇꯤꯇꯤꯞꯁꯦ꯫ ꯑꯗꯩ ꯑꯜꯇꯣ K10 ꯁꯤꯒꯨꯝꯕ꯫ ꯑꯗꯣ ꯃꯥꯁꯦ ꯑꯩꯈꯣꯏꯒꯤ ꯃꯥꯒꯤ ꯄ꯭ꯔꯣꯐꯥꯏꯜ ꯍꯥꯏꯕ ꯇꯥꯔꯦ, ꯃꯥꯒꯤ ꯁꯥꯏꯠꯀꯤ ꯑꯩꯈꯣꯏꯒꯤ ꯂꯦꯡ, ꯍꯥꯏꯠ, ꯑꯗꯒꯤ ꯃꯥꯒꯤ ꯀꯩꯅꯣ, ꯋꯤꯜ ꯕꯦꯁ, ꯑꯗꯒꯤ ꯃꯥꯒꯤ ꯒ꯭ꯔꯥꯎꯟ ꯀ꯭ꯂꯤꯌꯔꯦꯟꯁꯁꯤꯅ ꯑꯩꯈꯣꯏ 175 mmꯒꯤ ꯆꯥꯡꯗ ꯂꯩꯀꯣ꯫ ꯑꯗꯣ ꯑꯁꯤꯒꯤ ꯗꯤꯇꯦꯜꯁ ꯑꯩ ꯑꯗꯨꯝ ꯁꯥꯏꯠꯇ ꯁ꯭ꯀ꯭ꯔꯤꯟ ꯑꯗꯨꯝ ꯍꯥꯞꯆꯔꯒꯦ꯫ ꯑꯗꯣ ꯍꯥꯏꯔꯤꯕ ꯒꯥꯔꯤꯁꯤ ꯌꯦꯡꯕꯗ ꯍꯧꯖꯤꯛ ꯐꯥꯎꯕꯗ ꯃꯔꯨꯑꯣꯏꯅ ꯍꯥꯏꯕ ꯇꯥꯔꯦ, ꯍꯧꯖꯤꯛ ꯐꯥꯎꯕꯗ ꯃꯥꯒꯤ ꯂꯨꯛꯁꯦ ꯃꯔꯨꯑꯣꯏꯅ ꯌꯥꯝ ꯐꯖꯔꯤꯁꯦ꯫ ꯑꯗꯣ ꯍꯥꯏꯔꯤꯕ ꯒꯥꯔꯤꯁꯤ, ꯃꯥꯁꯤ ꯑꯩꯈꯣꯏꯒꯤ ꯄ꯭ꯔꯥꯏꯁ ꯔꯦꯟꯖꯁꯤ ꯌꯦꯡꯉꯨ ꯀꯥꯟꯗꯁꯨ ꯑꯩꯈꯣꯏ ꯃꯥꯁꯦ ꯑꯣꯟ ꯔꯣꯗꯇ ꯑꯩꯈꯣꯏꯒꯤ 4 ꯄꯣꯏꯟ ꯁꯝ ꯁ꯭ꯋꯥꯏ ꯈꯔꯗꯒꯤ ꯍꯧꯔꯒ ꯑꯗꯨꯝ ꯑꯞ ꯇꯨ 6ꯀꯤ ꯆꯥꯡꯗ ꯑꯗꯨꯝ ꯂꯩꯕ ꯒꯥꯔꯤ ꯑꯣꯏꯗꯣꯏꯅꯤ꯫ ꯑꯗꯣ ꯃꯁꯤ ꯍꯧꯖꯤꯛ ꯍꯧꯖꯤꯛ ꯗꯤꯁꯀꯟꯇꯤꯅ꯭ꯌꯨ ꯇꯧꯈꯤꯕꯗꯒꯤ ꯍꯥꯏꯕ ꯇꯥꯔꯦ, ꯁꯤꯒꯤ ꯀꯩꯅꯣꯁꯦ ꯁꯤꯖꯤꯟꯅꯕꯒꯤ ꯆꯥꯡꯁꯦ ꯃꯌꯥꯝꯅ ꯑꯩꯈꯣꯏꯒꯤ ꯈꯤꯇꯪ ꯗꯤꯀ꯭ꯂꯥꯏꯟ ꯇꯧꯕ ꯍꯥꯏꯕ ꯇꯥꯔꯦ, ꯄꯥꯝꯃꯛꯇꯕ, ꯉꯁꯥꯏꯒꯤ ꯀꯝꯄꯅꯤꯗꯨ ꯁꯣꯝꯗ ꯂꯩꯔꯛꯇ꯭ꯔꯕꯅꯤꯅ ꯍꯥꯏꯕ ꯇꯥꯔꯦꯀꯣ꯫ ꯑꯗꯣ ꯀꯩꯁꯨ ꯊꯣꯏꯅ ꯆꯤꯡꯅꯅꯤꯡꯉꯥꯏꯗꯤ ꯑꯣꯏꯗꯦꯀꯣ꯫ ꯑꯗꯨꯕꯨ ꯃꯁꯤ ꯐꯖꯅ ꯑꯩꯈꯣꯏ ꯃꯦꯟꯇꯦꯟ ꯇꯧꯔꯒ ꯁꯤꯖꯤꯟꯅꯔꯒꯗꯤ ꯑꯗꯨꯝ ꯐꯖꯅ ꯁꯤꯖꯤꯟꯅꯕ ꯌꯥꯕ ꯒꯥꯔꯤ ꯑꯗꯨꯝ ꯑꯣꯏ ꯍꯧꯖꯤꯛ ꯐꯥꯎꯒꯤ ꯑꯣꯏꯅ꯫ ꯑꯗꯣ ꯃꯥꯒꯤ ꯁꯥꯔꯚꯤꯁꯤꯡ ꯀꯩꯀꯩ ꯑꯃ ꯑꯃ ꯇꯧ, ꯑꯩꯈꯣꯏꯒꯤ ꯌꯥꯝꯅ ꯑꯦꯛꯁꯄꯦꯟꯗꯤꯆꯔ ꯑꯣꯏꯕ ꯑꯗꯨꯝꯕ ꯒꯥꯔꯤ ꯃꯈꯜꯁꯨ ꯑꯣꯏꯗꯦ꯫ ꯖꯁ ꯑꯣꯟꯂꯤ ꯃꯥꯒꯤ ꯄꯥꯔꯠꯁꯀꯨꯝꯕ ꯍꯥꯏꯕ ꯇꯥꯔꯦꯀꯣ, ꯃꯔꯨꯑꯣꯏꯅ ꯄꯥꯔꯠꯁꯀꯨꯝꯕꯁꯦ ꯈꯤꯇꯪꯗꯤ ꯑꯩꯈꯣꯏꯒꯤ ꯑꯦꯕꯥꯏꯂꯦꯕꯜ ꯑꯣꯏꯕꯁꯦ ꯑꯩꯈꯣꯏꯒꯤ ꯍ꯭ꯌꯨꯟꯗꯥꯏ ꯃꯥꯔꯨꯇꯤꯒꯤ ꯃꯑꯣꯡꯗꯗꯤ ꯑꯣꯏꯗꯤ ꯑꯣꯏꯗꯦ꯫ ꯃꯥꯅ ꯑꯃꯨꯛ ꯇꯣꯉꯥꯟꯕ ꯑꯩꯈꯣꯏꯒꯤ ꯏ-ꯀꯃꯔꯁ ꯋꯦꯕꯁꯥꯏꯠꯇꯒꯤ ꯑꯩꯈꯣꯏꯒꯤ ꯆꯦꯜꯂꯒ ꯇꯣꯉꯥꯟꯅ ꯍꯥꯏꯕ ꯇꯥꯔꯦ, ꯆꯦꯟꯗ꯭ꯔꯒꯗꯤ ꯀꯩꯅꯣ ꯇꯧꯗꯦ ꯍꯥꯏꯕ ꯇꯥꯔꯦ ꯃꯔꯨꯑꯣꯏꯅ꯫ ꯑꯗꯣ ꯌꯥꯝꯅ ꯍꯦꯚꯤ, ꯑꯩꯈꯣꯏ ꯍꯦꯚꯤ ꯑꯣꯏꯅ ꯑꯩꯈꯣꯏ ꯁꯤꯖꯤꯟꯅꯒꯦ, ꯑꯩꯈꯣꯏ ꯀꯩꯅꯣ ꯇꯧꯒꯦ, ꯂꯣꯡ ꯇꯥꯔꯝ ꯑꯣꯏꯅ ꯁꯤꯖꯤꯟꯅꯒꯦ ꯍꯥꯏꯔꯒꯗꯤ ꯑꯩ ꯑꯁꯤꯗ ꯀꯟꯁꯤꯗꯔ ꯇꯧꯕꯁꯤ ꯀꯩꯁꯨ ꯊꯣꯏꯗꯣꯛꯅ ꯄꯥꯝꯕ ꯈꯤꯇꯪ ꯋꯥꯠꯂꯦ꯫ ꯑꯗꯨꯒ ꯑꯩꯈꯣꯏꯒꯤ ꯅꯣꯔꯃꯦꯜ ꯑꯩꯈꯣꯏꯒꯤ ꯁꯤꯇꯤ ꯔꯥꯏꯠꯀꯨꯝꯕꯀꯣ, ꯑꯩꯈꯣꯏꯒꯤ ꯀꯌꯥꯝ ꯁꯥꯡ ꯆꯠꯂꯨꯅꯤ ꯅꯠꯇ꯭ꯔꯥ? ꯑꯗꯨꯝ ꯖꯁ ꯑꯩꯈꯣꯏꯒꯤ ꯀꯤꯂꯣꯃꯤꯇꯔ, ꯅꯣꯡꯃꯒꯤ ꯀꯤꯂꯣꯃꯤꯇꯔ 20 ꯑꯃ, 30 ꯑꯃ ꯃꯦꯛꯁꯤꯃꯝ ꯀꯣ, ꯑꯗꯨꯃꯥꯏꯅ ꯁꯤꯖꯤꯟꯅꯕꯒꯤꯗꯤ ꯑꯗꯨꯝ ꯌꯥꯕ꯭ꯔꯥ ꯍꯥꯏꯅ ꯈꯜꯂꯦꯀꯣ꯫ ꯑꯗꯣ ꯁꯤ ꯑꯗꯨꯝ ꯂꯣꯀꯦꯜ ꯃꯦꯀꯥꯅꯤꯛꯇ ꯑꯗꯨꯝ ꯁꯥꯔꯚꯤꯁꯤꯡꯒꯤꯗꯤ ꯑꯗꯨꯝ ꯂꯣꯏꯅꯃꯛ ꯌꯥꯕ ꯉꯥꯛꯇꯅꯤꯀꯣ꯫ ꯖꯁ ꯑꯣꯟꯂꯤ ꯑꯩꯈꯣꯏꯒꯤ ꯄꯥꯔꯠꯁ ꯑꯦꯕꯥꯏꯂꯦꯕꯤꯂꯤꯇꯤꯒꯤ ꯋꯥꯔꯤꯗꯨ ꯈꯛꯇꯅꯦꯕꯀꯣ, ꯀꯩꯁꯨ ꯄ꯭ꯔꯣꯕ꯭ꯂꯦꯝ ꯂꯩꯕ ꯀꯩꯅꯣ ꯅꯠꯇꯦ꯫ ꯑꯗꯣ ꯑꯁꯤ ꯑꯩꯈꯣꯏ ꯗꯤꯖꯜꯗꯁꯨ ꯂꯩꯀꯣ, ꯑꯗꯨꯒ ꯄꯦꯇ꯭ꯔꯣꯜꯗꯁꯨ ꯂꯩ꯫ ꯑꯗꯨꯒ ꯃꯥꯒꯤ ꯚꯦꯔꯤꯌꯦꯟꯁꯤꯅ ꯃꯈꯜꯁꯦ ꯑꯩꯈꯣꯏꯒꯤ ꯃꯈꯜ ꯑꯍꯨꯝ ꯃꯔꯤ ꯊꯣꯛꯅ ꯂꯩ꯫ ꯁ꯭ꯀ꯭ꯔꯤꯟ ꯑꯗꯨꯝ ꯍꯥꯞꯆꯔꯛꯑꯒꯦ ꯃꯈꯜꯁꯦ꯫ ꯑꯗꯣ LTZ ꯍꯥꯏꯅ ꯇꯣꯞ ꯃꯣꯗꯦꯜ ꯑꯃꯁꯨ ꯂꯩꯀꯣ꯫ ꯑꯗꯣ ꯁꯤꯁꯤꯅ LTꯅꯤ꯫ ꯑꯗꯨꯒ ꯁꯤꯒꯤ ꯃꯥꯒꯤ ꯃꯃꯥꯡꯗ ꯎꯔꯤꯕ ꯃꯥꯒꯤ ꯀꯩꯅꯣꯁꯦ, ꯁꯤ ꯍꯥꯏꯐꯦꯠꯇꯪ ꯌꯦꯡꯕꯤꯌꯨ, ꯃꯥꯒꯤ ꯂꯨꯛꯁꯦ꯫ ꯂꯨꯛꯁꯦ ꯃꯔꯨꯑꯣꯏꯅ ꯑꯩꯈꯣꯏꯒꯤ ꯆꯦꯕ꯭ꯔꯣꯂꯦꯠꯀꯤ ꯃꯌꯥꯝꯅ ꯄꯥꯝꯅꯔꯤꯁꯦ ꯃꯥꯒꯤ ꯂꯨꯛꯁꯤꯅꯦꯕꯀꯣ꯫ ꯃꯥꯁꯦ ꯑꯩꯈꯣꯏꯒꯤ ꯑꯍꯥꯟꯕ ꯑꯩꯈꯣꯏꯒꯤ ꯇ꯭ꯔꯥꯟꯁꯐꯣꯔꯃꯔ ꯐꯤꯂꯝꯒꯤ ꯑꯅꯤꯁꯨꯕ ꯀꯩꯅꯣꯗꯔ, ꯃꯥꯒꯤ ꯀꯩꯅꯣꯁꯤ ꯌꯥꯎꯋꯦꯕꯀꯣ꯫ ꯍꯥꯏꯕꯗꯤ ꯁꯤ ꯒꯥꯔꯤꯁꯦ, ꯁꯤ ꯑꯗꯩ ꯁꯤꯖꯤꯟꯅꯕ ꯌꯥꯎꯋꯦꯕ꯫ ꯑꯗꯩꯗꯒꯤ ꯃꯥꯁꯦ ꯌꯥꯝ ꯊꯤꯅ ꯄꯣꯄꯨꯂꯔ ꯑꯣꯏꯔꯛꯇꯅ ꯑꯗꯨꯃꯥꯏꯅ ꯇꯧꯗꯅ ꯇꯧꯈꯤꯕꯀꯣ꯫ ꯑꯩꯈꯣꯏ ꯃꯔꯨ ꯑꯣꯏꯅ 2010ꯗꯒꯤ ꯍꯥꯏꯕ ꯇꯥꯔꯦ, ꯁꯤ ꯒꯥꯔꯤꯁꯦ ꯑꯩꯈꯣꯏ ꯏꯟꯗꯤꯌꯥꯗ ꯆꯪꯉꯛꯈꯤꯕꯅꯤꯀꯣ꯫ ꯑꯗꯨꯒ 2018ꯗ ꯗꯤꯁꯀꯟꯇꯤꯅ꯭ꯌꯨ ꯇꯧꯈ꯭ꯔꯦ꯫ ꯑꯗꯣ ꯃꯁꯤ ꯑꯗꯨꯝ ꯍꯦꯛ ꯌꯦꯡꯕꯗ ꯊꯣꯏꯗꯣꯛꯅ ꯃꯁꯤ ꯑꯞꯗꯦꯠ ꯄꯤꯅꯤꯡꯉꯥꯏ ꯑꯣꯏꯗꯦ꯫ ꯍꯥꯏꯗꯤ ꯃꯔꯝꯗꯤ ꯃꯥꯁꯦ ꯑꯗꯨꯝ ꯍꯦꯛ ꯍꯧꯕꯗꯒꯤ ꯍꯧꯅ ꯃꯥꯒꯤ ꯂꯨꯛꯁ, ꯁ꯭ꯇꯥꯏꯂꯤꯁ ꯍꯥꯏꯕꯗꯤ ꯑꯞꯗꯦꯠ ꯄꯤꯅꯤꯡꯉꯥꯏ ꯊꯣꯏꯗꯣꯛꯅ ꯀꯩꯁꯨ ꯂꯩꯇꯕ ꯑꯗꯨꯝꯕ ꯃꯈꯜꯒꯤ ꯒꯥꯔꯤ ꯑꯣꯏꯈꯤꯑꯕꯀꯣ꯫ ꯍꯧꯖꯤꯛ ꯐꯥꯎꯕꯗ ꯃꯥꯁꯦ ꯑꯞꯗꯦꯠꯁꯦ ꯑꯃꯨꯛꯇꯒꯤ ꯍꯦꯟꯅ ꯄꯤꯈꯤꯗ꯭ꯔꯤꯕꯀꯣ꯫ ꯍꯥꯏꯗꯤ ꯃꯥꯒꯤ ꯁꯤꯒꯤ ꯁꯥꯏꯠꯀꯤ ꯀꯩꯅꯣꯁꯦ, ꯁꯤꯒꯤ ꯐꯣꯛ ꯂꯦꯝ ꯍꯥꯎꯁꯤꯡꯁꯦ, ꯁꯤꯗ ꯈꯤꯇꯪ ꯑꯩꯈꯣꯏꯒꯤ 2010ꯗ ꯊꯣꯛꯂꯛꯄ ꯃꯣꯗꯦꯜꯗꯨꯒ ꯁꯤꯅ ꯑꯃꯨꯛ ꯑꯩꯈꯣꯏ 13, 14 ꯑꯗꯨꯋꯥꯏꯒꯤ ꯊꯣꯛꯂꯛꯄ ꯑꯩꯈꯣꯏꯒꯤ ꯒꯥꯔꯤꯁꯤ ꯈꯤꯇꯪ ꯑꯞꯗꯦꯠ ꯍꯥꯏꯕ ꯇꯥꯔꯦ, ꯑꯗꯨꯋꯥꯏꯗ ꯑꯞꯗꯦꯠ ꯈꯤꯇꯪ ꯄꯤꯈꯤꯕ, ꯑꯗꯨꯒꯤ ꯃꯇꯨꯡ ꯏꯟꯅ ꯈꯤꯇꯪ ꯆꯦꯟꯖꯦꯁ ꯈꯤꯇꯪꯗꯤ ꯂꯩꯀꯣ꯫ ꯑꯗꯣ ꯀꯩꯁꯨ ꯊꯣꯏꯗꯣꯛꯅ ꯃꯥꯁꯦ ꯑꯞꯗꯦꯠ ꯄꯤꯕꯒꯤ ꯀꯩꯅꯣ ꯂꯩ, ꯍꯥꯏꯗꯤ ꯎꯗꯦꯕꯀꯣ, ꯁꯦꯝꯅꯤꯡꯉꯥꯏꯁꯨ, ꯑꯞꯗꯦꯠ ꯄꯤꯕꯒꯤ ꯀꯩꯅꯣꯁꯨ ꯑꯣꯏꯗꯦꯕꯀꯣ, ꯍꯥꯏꯗꯤ ꯑꯗꯨꯛꯀꯤ ꯃꯇꯤꯛ ꯃꯁꯥꯒꯤ ꯑꯗꯨꯝ ꯐꯖꯔꯒ ꯑꯗꯨꯝ ꯂꯥꯛꯈ꯭ꯔꯦꯕ ꯒꯥꯔꯤꯁꯦꯀꯣ꯫ ꯁꯤꯅꯦ꯫ ꯑꯗꯣ ꯑꯩ ꯍꯥꯏꯐꯦꯠ ꯃꯅꯨꯡꯁꯨ ꯎꯠꯆꯔꯛꯀꯦꯕꯀꯣ, ꯃꯥꯁꯦ ꯀꯃꯥꯏꯅ ꯇꯧꯒꯦꯗꯣ꯫ ꯑꯗꯣ ꯃꯅꯨꯡ ꯆꯪꯗ꯭ꯔꯤꯉꯩꯗ ꯃꯄꯥꯟꯒꯤꯁꯦ ꯃꯔꯨ ꯑꯣꯏꯅ ꯃꯥꯁꯦ, ꯃꯥꯒꯤ ꯏꯟꯖꯤꯟꯒꯤ ꯄꯋꯥꯔꯁꯦ, ꯃꯥꯁꯦ ꯑꯩꯈꯣꯏ ꯗꯤꯖꯜꯗꯗꯤ ꯑꯩꯈꯣꯏꯒꯤ 1 ꯂꯤꯇꯔꯒꯤ ꯆꯥꯡꯗ ꯂꯩꯀꯣ, 1 ꯂꯤꯇꯔ ꯐꯥꯎ ꯌꯧꯗꯕꯅꯦꯕꯀꯣ ꯃꯥꯏ ꯀꯩꯅꯣꯁꯦ꯫ ꯑꯗꯨꯒ ꯄꯦꯇ꯭ꯔꯣꯜꯒꯤꯁꯤꯅ ꯑꯩꯈꯣꯏꯒꯤ 1.2ꯒꯤ ꯆꯥꯡꯅꯦꯕꯀꯣ ꯂꯩꯁꯦ, ꯃꯥꯒꯤ 1.2 cc ꯍꯥꯏꯕ ꯇꯥꯔꯦꯀꯣ꯫ ꯑꯗꯣ ꯃꯥꯒꯤ ꯏꯟꯖꯤꯟ ꯑꯥꯎꯠꯄꯨꯠꯁꯤꯅ ꯑꯩꯈꯣꯏꯒꯤ ꯃꯦꯛꯁꯤꯃꯝ ꯄꯋꯥꯔꯁꯦ 75 BHPꯒꯤ ꯆꯥꯡꯗ ꯁꯨꯃꯥꯏꯅ ꯂꯩ, 6500 RPM ꯁ꯭ꯋꯥꯏ ꯆꯥꯡꯗ꯫ ꯑꯗꯨꯒ ꯃꯥꯒꯤ ꯅ꯭ꯌꯨꯇꯟ ꯃꯤꯇꯔꯁꯤꯅ ꯑꯩꯈꯣꯏꯒꯤ 105 ꯁꯨꯃꯥꯏꯅ ꯁꯤ ꯆꯥꯡ ꯂꯩꯀꯣ꯫ ꯅꯣꯔꯃꯦꯜ ꯑꯩꯈꯣꯏꯒꯤ 1.2 ꯏꯟꯖꯤꯟ ꯍꯥꯏꯕ ꯇꯥꯔꯦ, ꯅꯦꯆꯔꯦꯂꯤ ꯑꯦꯁꯄꯤꯔꯦꯇꯦꯠ ꯏꯟꯖꯤꯟꯗꯒꯤ ꯈꯤꯇꯪ ꯁ꯭ꯂꯥꯏꯠꯂꯤ ꯃꯥꯒꯤ BHP ꯁꯤꯅ ꯈꯤꯇꯪꯗꯤ ꯅꯦꯝꯃꯦꯕꯀꯣ꯫ ꯑꯗꯣ ꯊ꯭ꯔꯤ ꯁꯤꯂꯤꯟꯗꯔꯒꯤꯁꯨ ꯑꯣꯏꯀꯣ ꯃꯥꯁꯦ꯫ ꯑꯗꯣ ꯌꯦꯡꯁꯤ ꯃꯅꯨꯡꯗ ꯆꯪꯉꯒ ꯃꯥꯒꯤ ꯀꯃꯥꯏꯅ ꯇꯧꯒꯦ ꯍꯥꯏꯕꯗꯣ꯫ ꯑꯗꯣ ꯂꯨꯛꯁ, ꯑꯩ ꯃꯅꯨꯡꯗ ꯑꯃꯨꯛ ꯆꯪꯉꯒ ꯌꯦꯡꯍꯜꯂꯛꯑꯒꯦ꯫ ꯑꯗꯨꯒ ꯁꯤꯒꯤ ꯃꯥꯒꯤ ꯃꯉꯣꯟꯗ ꯌꯥꯝꯅ ꯌꯨꯅꯤꯛ ꯑꯣꯏꯕ ꯗꯤꯖꯥꯏꯟ ꯍꯥꯏꯔꯒꯗꯤ ꯃꯥꯒꯤ ꯁꯤꯒꯤ ꯔꯨꯐ ꯀꯠꯇꯤꯡꯁꯦ, ꯁꯤ ꯌꯥꯝ ꯐꯖꯩꯀꯣ꯫ ꯑꯗꯨꯒ ꯍꯧꯖꯤꯛꯀꯥꯟ ꯅꯧꯅ ꯆꯠꯅꯔꯤꯕ ꯑꯩꯈꯣꯏꯒꯤ ꯁ꯭ꯋꯤꯐꯀꯤ, ꯑꯗꯩ ꯄꯟꯆꯇꯒ ꯌꯥꯎꯔꯤꯕ ꯑꯩꯈꯣꯏꯒꯤ ꯃꯅꯤꯡꯒꯤ ꯊꯣꯡꯒꯤ ꯒ꯭ꯔꯤꯞ, ꯁꯤ ꯍꯦꯟꯗꯜꯁꯦ, ꯊꯣꯡ ꯍꯥꯡꯗꯣꯛꯄꯩꯁꯦ, ꯁꯤꯗꯒꯤ ꯏꯟꯁꯄꯥꯌꯔ ꯇꯧꯔꯒ ꯂꯣꯏꯅꯃꯛ ꯂꯥꯛꯄꯅꯤꯀꯣ꯫ ꯌꯦꯡꯁꯦ, ꯆꯪꯉꯁꯦ꯫ ꯁꯨꯃꯥꯏꯅ ꯂꯩꯒꯅꯤ ꯗꯤꯖꯥꯏꯟꯁꯦ꯫ ꯁꯤꯕꯨꯗꯤ ꯑꯩꯈꯣꯏꯅ ꯇꯣꯉꯥꯟꯕ ꯅꯞꯆꯕꯅꯦ ꯍꯥꯏꯕ ꯇꯥꯔꯦ꯫ ꯁꯤꯒꯤ ꯃꯇꯨꯡ ꯏꯟꯅ ꯀꯂꯔꯁꯦ ꯈꯤꯇꯪ ꯀꯣꯝꯕꯤꯅꯦꯁꯟ ꯐꯖꯅꯕꯀꯣ꯫ ꯁꯨꯃꯥꯏꯅ ꯂꯩ꯫ ꯁꯤꯅ ꯍꯦꯗꯂꯥꯏꯠꯀꯤ ꯂꯦꯚꯦꯂꯔ꯫ ꯁꯤꯅ ACꯒꯤꯀꯣ, AC ꯚꯦꯟ ꯍꯥꯏꯕ ꯇꯥꯔꯦ꯫ ꯑꯗꯨꯒ ꯁꯤꯗꯗꯤ ꯏꯟꯐꯣꯔꯃꯦꯁꯟ ꯁꯨꯃꯥꯏꯅ ꯂꯩꯀꯣ꯫ ꯑꯗꯨ ꯁꯤꯠꯁꯦ ꯖꯁ ꯑꯣꯟꯂꯤ ꯑꯩꯈꯣꯏꯒꯤ ꯔꯤꯀ꯭ꯂꯥꯏꯟ, ꯏꯟꯀ꯭ꯂꯥꯏꯟ ꯇꯧꯕꯒꯤ ꯑꯗꯨ ꯈꯛꯇꯅꯦ꯫ ꯑꯗꯨꯒ ꯁꯤꯠ ꯍꯥꯏꯠ ꯑꯦꯗꯖꯁꯃꯦꯟꯗꯤ ꯑꯗꯨꯒꯤꯗꯤ ꯂꯩꯇ꯭ꯔꯦ꯫ ꯑꯗꯨꯒ ꯃꯥꯒꯤ ꯀꯥꯈꯠꯂꯒ ꯌꯦꯡꯍꯟꯁꯤ꯫ ꯁꯤ ꯁꯨꯃꯥꯏꯅ ꯂꯩꯒꯅꯤꯀꯣ꯫ ꯁꯤꯗꯩꯗ ꯊꯣꯡ ꯍꯥꯡꯗꯣꯛꯄꯒꯤ ꯏꯟꯗꯤꯀꯦꯠ ꯇꯧꯔꯦꯀꯣ꯫ ꯑꯗꯣ ꯑꯩ ꯑꯗꯨꯝ ꯍꯥꯡꯇꯣꯛꯑꯒ ꯑꯩ ꯎꯠꯆꯔꯛꯀꯦꯀꯣ꯫ ꯍꯥꯏꯗꯤ ꯁꯤ ꯑꯣꯟ ꯇꯧꯔꯒ ꯍꯥꯏꯐꯦꯠꯇꯪ ꯌꯦꯡꯍꯟꯖꯔꯛꯀꯦꯀꯣ꯫ ꯁꯤꯒꯤ ꯀꯩꯅꯣ ꯏꯟꯁꯇ꯭ꯔꯨꯃꯦꯟꯇꯦꯜꯁꯦ ꯁꯨꯃꯥꯏꯅ ꯂꯩꯒꯅꯤꯀꯣ꯫ ꯇꯣꯉꯥꯟꯕ ꯌꯨꯅꯤꯛ, ꯑꯩꯈꯣꯏꯒꯤ ꯄꯨꯔꯥ ꯇꯣꯉꯥꯜꯂꯦ ꯍꯥꯏꯕ ꯇꯥꯔꯦ꯫ ꯃꯔꯨꯑꯣꯏꯅ ꯁꯤꯅ ꯑꯩꯈꯣꯏ ꯁ꯭ꯄꯣꯔꯇꯤ ꯑꯣꯏꯕ ꯍꯦꯟꯕ ꯍꯥꯏꯕ ꯇꯥꯔꯦ꯫ ꯃꯥꯒꯤ ꯗꯥꯏꯜ, ꯁꯤꯒꯤ ꯁ꯭ꯄꯤꯗꯣꯃꯤꯇꯔꯒ ꯌꯥꯎꯔꯤꯕ ꯃꯑꯣꯡꯁꯦ ꯇꯣꯉꯥꯟꯕ ꯍꯥꯏꯕ ꯇꯥꯔꯦ ꯌꯥꯝꯅ꯫ ꯁꯨꯃꯥꯏꯅ ꯂꯩꯒꯅꯦꯕꯀꯣ꯫ ꯑꯩ ꯀꯤꯂꯣꯃꯤꯇꯔꯁꯤꯗ ꯄꯤꯔꯦ, ꯑꯗꯒꯤ ꯐ꯭ꯌꯨꯋꯦꯜ ꯏꯟꯗꯤꯀꯦꯠ ꯇꯧꯅꯕꯁꯤ ꯌꯥꯎꯖꯔꯦ꯫ ꯁꯤꯅ RPM ꯃꯤꯇꯔꯁꯤꯗ ꯌꯥꯎꯔꯦ, ꯑꯗꯨꯒ ꯁꯤꯅ ꯁ꯭ꯄꯤꯗꯣꯃꯤꯇꯔ ꯌꯥꯎꯔꯦ, ꯑꯗꯒꯤ ꯁꯤꯅ ꯁꯤꯠ ꯕꯦꯜ ꯋꯥꯔꯅꯤꯡ, ꯑꯗꯒꯤ ꯀꯩꯀꯩ ꯏꯟꯐꯣꯔꯃꯦꯁꯟ ꯃꯌꯥꯝꯁꯨ ꯌꯥꯎꯔꯤꯀꯣ꯫ ꯑꯁꯨꯃꯥꯏꯅ ꯂꯩ꯫ ꯑꯗꯨꯒ ꯁꯤꯗꯅ ꯑꯩꯈꯣꯏꯒꯤ ꯑꯣꯗꯤꯑꯣ ꯁꯤꯁꯇꯦꯝ ꯁꯨꯃꯥꯏꯅ ꯂꯩꯌꯦ, ꯗꯦꯁꯕꯣꯔꯗꯁꯦ꯫ ꯑꯗꯩ ꯁꯤꯗꯩꯗ ꯑꯩꯈꯣꯏꯒꯤ ꯍꯥꯞꯐꯝ ꯁꯨꯃꯥꯏꯅ ꯄꯥꯜꯂꯤꯀꯣ꯫ ꯃꯔꯨꯑꯣꯏꯅ ꯑꯩꯈꯣꯏꯒꯤ ꯕꯤꯠ ꯄꯥꯝꯖꯕ ꯏꯆꯤꯟ ꯏꯅꯥꯎꯁꯤꯡꯒꯤꯗꯃꯛꯇꯗꯤ ꯑꯗꯨꯝ ꯒꯥꯔꯤꯁꯦ ꯑꯗꯨꯝ ꯐꯖꯩ꯫ ꯃꯅꯨꯡ ꯏꯟꯇꯦꯔꯤꯌꯔꯁꯨ ꯑꯗꯨꯝ ꯅꯨꯡꯉꯥꯏ ꯍꯥꯏꯕ ꯇꯥꯔꯦ ꯌꯦꯡꯕ, ꯏꯁꯝ ꯁꯝꯅ ꯍꯥꯏꯔꯕꯗ꯫ ꯑꯗꯨ ꯃꯥꯒꯤ ꯁꯤꯒꯤ ꯀꯩꯅꯣꯁꯦ, ꯑꯩꯈꯣꯏ ꯄꯣꯠ ꯆꯩ ꯍꯥꯞꯐꯝꯁꯦ ꯁꯤꯗꯩꯗ ꯈꯔ ꯂꯩꯀꯣ꯫ ꯑꯗꯨꯒ ꯁꯤꯗꯩꯗ ꯀꯞ ꯍꯣꯜꯗꯔ ꯑꯅꯤ ꯂꯩꯀꯣ, ꯁꯨꯃꯥꯏꯅ꯫ ꯑꯗꯨ ꯁꯤꯅ ꯒꯤꯌꯔ ꯅꯣꯞ ꯁꯨꯃꯥꯏꯅ ꯂꯩꯒꯅꯤ꯫ ꯑꯗꯨꯒ ꯁꯤꯅ ꯍꯦꯟ ꯕ꯭ꯔꯦꯛ ꯂꯩꯔꯦ꯫ ꯑꯗꯨ ꯁꯤꯗ ꯑꯥꯔꯝꯔꯦꯁꯀꯨꯝꯕꯗꯤ ꯁꯤꯗꯗꯤ ꯀꯩꯅꯣ ꯇꯧꯗ꯭ꯔꯦ, ꯄꯤꯗ꯭ꯔꯦ꯫ ꯑꯗꯨ ꯁꯤꯗꯩꯗ IRVMꯁꯦ, ꯁꯤ ꯑꯣꯇꯣ ꯗꯤꯃꯤꯡ ꯁꯤꯗꯗꯤ ꯑꯃꯨꯛ ꯑꯣꯏꯗ꯭ꯔꯦꯕꯀꯣ꯫ ꯁꯤꯅ ꯂꯥꯏꯠ ꯂꯩꯔꯦ꯫ ꯑꯁꯤ ꯍꯦꯟ ꯒ꯭ꯔꯤꯞꯀ ꯌꯥꯎꯔꯤꯀꯣ꯫ ꯑꯗꯨ ꯁꯨꯃꯥꯏꯅ ꯂꯩ꯫ ꯑꯩ ꯃꯃꯥꯡꯒꯤ ꯑꯩꯈꯣꯏꯒꯤ ꯁꯤꯒꯤ ꯁ꯭ꯇꯤꯌꯔꯤꯡꯁꯤ ꯑꯩꯈꯣꯏꯒꯤ ꯑꯦꯗꯖꯁꯇꯦꯕꯜ ꯁ꯭ꯇꯤꯌꯔꯤꯡꯁꯦ ꯑꯩꯈꯣꯏꯒꯤ ꯑꯇꯩꯗꯗꯤ ꯁꯨꯃꯥꯏꯅ ꯑꯞ ꯗꯥꯎꯟ ꯏꯟꯀ꯭ꯂꯥꯏꯟ, ꯀꯩꯅꯣ, ꯑꯩꯈꯣꯏꯒꯤ ꯇꯦꯂꯦꯁꯀꯣꯄꯤꯛ ꯑꯦꯗꯖꯁꯇꯦꯕꯜ ꯑꯣꯏꯕ, ꯑꯗꯒꯤ ꯈꯤꯇꯪ ꯃꯥꯒꯤ ꯀꯩꯅꯣꯁꯦ ꯈꯤꯇꯪ ꯑꯞ ꯗꯥꯎꯟ ꯁꯥꯟꯅꯕꯗꯣ, ꯑꯗꯨ ꯁꯤꯗ ꯐꯦꯁꯤꯂꯤꯇꯤꯁꯤ ꯌꯥꯎꯗ꯭ꯔꯦꯕꯀꯣ꯫ ꯑꯗꯣ ꯑꯞꯄꯔ ꯚꯦꯔꯤꯌꯦꯟꯗ ꯌꯥꯎꯕ ꯌꯥꯎꯗꯕꯗꯤ ꯈꯪꯗꯦ, ꯁꯤꯗꯗꯤ ꯌꯥꯎꯗ꯭ꯔꯦ꯫ ꯑꯁꯤꯗ ꯑꯩꯈꯣꯏꯒꯤ ꯚꯣꯏꯁ ꯀꯃꯥꯟꯒ ꯀꯩꯅꯣ ꯇꯧꯅꯅꯕꯒ ꯑꯗꯨ ꯁꯤꯗ ꯑꯝꯇ ꯍꯥꯞꯇ꯭ꯔꯦꯕꯀꯣ꯫ ꯖꯁ ꯑꯣꯟꯂꯤ ꯁꯤꯗ ꯋꯥꯏꯄꯔ ꯀꯟꯇ꯭ꯔꯣꯜ ꯇꯧꯅꯅꯕꯀꯣ, ꯑꯗꯒꯤ ꯍꯦꯗꯂꯥꯏꯠꯀꯤ ꯁꯤꯗ ꯀꯟꯇ꯭ꯔꯣꯜ ꯇꯧꯅꯅꯕ ꯌꯥꯎꯔꯤꯕꯀꯣ꯫ ꯑꯗꯣ ꯃꯅꯤꯡꯗ ꯑꯃꯨꯛ ꯀꯥꯔꯒ ꯌꯦꯡꯁꯦ, ꯃꯅꯤꯡꯒꯤ ꯀꯌꯥꯝ ꯀꯃꯥꯏꯅ ꯀꯝꯐꯣꯔꯇꯦꯕꯜꯗꯣ ꯀꯃꯥꯏꯅ ꯇꯧꯒꯦ ꯍꯥꯏꯕꯗꯨ ꯌꯦꯡꯃꯤꯟꯅꯁꯦ꯫ ꯑꯗꯨꯒ ꯁꯤ ꯃꯅꯤꯡꯗ ꯁꯨꯃꯥꯏꯅ ꯂꯩꯒꯅꯤ꯫ ꯄꯥꯋꯔ ꯋꯤꯟꯗꯣꯗꯤ ꯑꯣꯏꯗ꯭ꯔꯦ ꯁꯤꯗ꯫ ꯑꯗ ꯁꯤꯅꯤ, ꯁꯨꯃꯥꯏꯅ ꯂꯩꯒꯅꯤꯀꯣ꯫ ꯑꯗꯨꯝ ꯃꯤ ꯑꯅꯤ ꯑꯃꯒ ꯑꯉꯥꯡ ꯑꯃꯒ ꯑꯗꯨꯝ ꯐꯝꯕꯒꯤꯗꯤ ꯌꯥꯝ ꯀꯝꯐꯣꯔꯇꯦꯕꯜ ꯑꯣꯏꯅ ꯑꯗꯨꯝ ꯐꯝꯕ ꯑꯗꯨꯝ ꯌꯥꯔꯅꯤ꯫ ꯃꯤ ꯑꯍꯨꯝꯗ ꯈꯤꯇꯪ ꯇꯥꯏꯠ ꯑꯣꯏ ꯍꯥꯏꯕ ꯋꯥꯅꯤꯀꯣ꯫ ꯖꯁ ꯁꯨꯃꯥꯏꯅ ꯂꯩꯒꯅꯤ꯫ ꯑꯗꯨꯒ ꯃꯌꯥꯏꯒꯤ ꯀꯩꯅꯣꯁꯦ ꯑꯩꯈꯣꯏ ꯈꯤꯇꯪ ꯍꯝ ꯑꯣꯏꯕꯗꯣ ꯑꯣꯏꯕꯗꯤ ꯑꯣꯏ, ꯑꯗꯣ ꯁꯤꯅ ꯌꯥꯝꯅ ꯑꯩꯈꯣꯏꯒꯤ ꯑꯟꯀꯝꯐꯣꯔꯇꯦꯕꯜ ꯑꯣꯏꯕꯗꯨꯗꯤ ꯑꯣꯏꯔꯔꯣꯏ ꯍꯥꯏꯕ ꯇꯥꯔꯦ꯫ ꯍꯥꯏꯗꯤ ꯌꯥꯝꯅ ꯂꯩꯕ ꯅꯠꯇꯦꯕꯀꯣ ꯍꯝꯁꯦ꯫ ꯑꯗꯩ ꯅꯤ ꯔꯨꯝꯁꯦ ꯍꯥꯏꯐꯦꯠ ꯌꯦꯡꯁꯤꯀꯣ꯫ ꯅꯤ ꯔꯨꯝꯁꯦ ꯀꯌꯥꯝ ꯃꯔꯥꯡ ꯀꯥꯏꯅ ꯂꯩꯒꯦꯗꯣ꯫ ꯁꯤ ꯁꯨꯃꯥꯏꯅ ꯂꯩ꯫ ꯅꯤ ꯔꯨꯝꯁꯦ ꯁꯨꯃꯥꯏꯅ ꯑꯗꯨꯝ ꯂꯩ꯫ ꯑꯗꯨꯝ ꯌꯥꯏ, ꯗꯤꯁꯦꯟ ꯑꯣꯏ꯫ ꯌꯥꯝꯅ ꯇꯥꯏꯠ ꯑꯣꯏꯕꯗꯤ ꯅꯠꯇꯦꯀꯣ, ꯗꯤꯁꯦꯟ ꯑꯗꯨꯝ ꯑꯣꯏ꯫ ꯑꯗꯨꯒ ꯍꯦꯗ ꯔꯨꯝꯁꯦ, ꯍꯦꯗ ꯔꯨꯝꯗꯤ ꯑꯗꯨꯝ ꯃꯔꯥꯡ ꯀꯥꯏꯅ ꯂꯩꯔꯦꯀꯣ꯫ ꯅꯤ ꯔꯨꯝꯁꯦ ꯈꯤꯇꯪ 6 ꯐꯤꯠꯃꯨꯛꯀ ꯂꯥꯛꯑꯒꯗꯤ ꯈꯤꯇꯪ, ꯁꯤ ꯈꯤꯇꯪꯗꯤ ꯇꯆ ꯇꯧꯒꯗ꯭ꯔꯥ? ꯑꯗꯣ ꯃꯃꯥꯡꯗ ꯈꯤꯇꯪ ꯏꯟꯈꯠꯄꯕꯨꯗꯤ ꯌꯥꯔꯤꯀꯣ꯫ ꯑꯗꯨꯝ ꯁꯨꯃꯥꯏꯅ ꯂꯩꯀꯣ꯫ ꯑꯗ ꯁꯤꯗ ꯈꯨꯠ ꯄꯥꯏꯐꯝ ꯁꯨꯃꯥꯏꯅ ꯂꯩꯒꯅꯤ꯫ ꯑꯗꯨꯒ ꯍꯦꯡꯒꯔ ꯃꯆꯥ ꯑꯃ ꯁꯨꯃꯥꯏꯅ ꯂꯩꯀꯣ꯫ ꯑꯗꯨ ꯁꯤꯅ ꯑꯩꯈꯣꯏ ꯃꯅꯤꯡꯗꯒꯤ ꯁꯨꯃꯥꯏꯅ ꯎꯒꯅꯤꯀꯣ ꯃꯥꯒꯤ ꯀꯩꯅꯣꯁꯦ, ꯗꯦꯁꯕꯣꯔꯗꯁ꯫ ꯁꯤꯅꯤ ꯃꯅꯤꯡꯒꯤ ꯑꯩꯈꯣꯏꯒꯤ ꯀꯝꯐꯣꯔꯇꯦꯕꯜ ꯀꯌꯥꯝ ꯑꯣꯏ ꯑꯣꯏꯗꯦ ꯍꯥꯏꯕꯗꯣ ꯁꯤꯅꯤꯀꯣ꯫ ꯑꯗꯩ ꯃꯅꯤꯡꯗ ꯔꯤꯌꯔ AC ꯚꯦꯟ ꯌꯥꯎꯗ꯭ꯔꯦ ꯑꯗꯨꯗꯤꯀꯣ꯫ ꯑꯗꯨꯒ ꯁꯤꯗ ꯑꯩꯈꯣꯏꯒꯤ ꯀꯩꯅꯣꯁꯨ ꯌꯥꯎꯗ꯭ꯔꯦ, ꯑꯩꯈꯣꯏꯒꯤ ꯍꯦꯗ ꯔꯦꯁ ꯁꯤꯗ ꯍꯥꯞꯀꯗꯕꯗꯣ ꯁꯤꯗꯁꯨ ꯍꯥꯞꯇ꯭ꯔꯦ ꯃꯅꯤꯡꯗꯗꯤꯀꯣ꯫ ꯃꯅꯤꯡꯒꯤ ꯑꯩꯈꯣꯏꯒꯤ ꯗꯤꯛꯀꯤ ꯍꯥꯡꯕꯒꯤ ꯕꯨꯠ ꯁ꯭ꯄꯦꯁ ꯁꯤꯗ ꯇꯧꯔꯅꯤ ꯀꯣ꯫ ꯑꯗꯨꯒ ꯑꯩꯁ, ꯌꯦꯡꯉꯣ ꯁꯤ ꯄꯣꯠ ꯆꯩ ꯃꯌꯥꯝꯁꯦ ꯐꯨꯜ ꯑꯣꯏꯔꯦ꯫ ꯄꯣꯠ ꯆꯩ ꯍꯥꯞꯇꯣꯛ ꯍꯥꯞꯆꯤꯟ ꯌꯥꯝ ꯅꯨꯡꯉꯥꯏꯕꯖꯥꯠꯅꯤ꯫ ꯑꯗꯣ ꯁꯤꯠꯁꯦ ꯃꯥꯒꯤ ꯀꯩꯅꯣꯁꯦ 60-40 ꯁ꯭ꯄ꯭ꯂꯤꯠꯇꯁꯨ ꯑꯗꯨꯝ ꯐꯣꯜ ꯇꯧꯕ ꯑꯗꯨꯝ ꯌꯥꯕ ꯀꯩꯅꯣꯅꯤꯀꯣ꯫ ꯑꯗꯣ ꯁꯤꯒꯤ ꯃꯥꯒꯤ ꯕꯨꯠ ꯁ꯭ꯄꯦꯁꯁꯦ ꯌꯥꯝ ꯑꯩꯈꯣꯏꯒꯤ ꯀꯩꯅꯣ ꯇꯧꯕꯗꯨꯗꯤ ꯅꯠꯇꯦ, ꯑꯗꯨꯕꯨ ꯄꯣꯠ ꯆꯩ ꯑꯗꯨꯝ ꯍꯥꯞꯇꯣꯛ ꯍꯥꯞꯆꯤꯟꯕ ꯑꯗꯨꯝ ꯅꯨꯡꯉꯥꯏꯕ ꯀꯩꯅꯣꯗꯤ ꯑꯗꯨꯝ ꯑꯣꯏ꯫ ꯌꯥꯝ ꯀꯟꯅ ꯗꯤꯞ ꯑꯣꯏꯕ ꯈꯣꯠꯄ ꯑꯗꯨꯁꯨ ꯂꯩꯇꯦ, ꯑꯗꯨꯝ ꯐꯖꯅ ꯑꯗꯨꯝ ꯍꯥꯞꯄ ꯑꯗꯨꯝ ꯌꯥꯏꯀꯣ꯫ ꯑꯣꯀꯦ, ꯃꯥꯒꯤ ꯁꯤꯗ ꯑꯩꯈꯣꯏꯒꯤ ꯔꯨꯐ ꯔꯦꯜ ꯃꯊꯛꯇꯒꯁꯦ ꯌꯥꯎꯔꯦ꯫ ꯑꯗꯒꯤ ꯁꯤꯒꯤ ꯀꯟꯇ꯭ꯔꯣꯜꯁꯤꯅ ꯑꯩꯈꯣꯏ ꯁꯤꯗꯒꯤ ꯑꯗꯨꯝ ꯇꯧꯔꯅꯤꯀꯣ꯫ ꯑꯗꯒꯤ ꯋꯤꯟꯁꯤꯜ ꯋꯥꯁꯔ ꯑꯅꯤꯒ ꯍꯥꯞꯄꯦꯀꯣ꯫ ꯑꯗꯣ ꯁꯤꯅꯤ ꯍꯦꯗꯂꯥꯏꯠꯀꯁꯦ ꯗꯤꯖꯥꯏꯟꯁꯦ ꯌꯥꯝ ꯐꯖꯩ ꯌꯦꯡꯕꯗꯀꯣ꯫ ꯑꯗꯨꯒ ꯇꯌꯥꯔ ꯄ꯭ꯔꯣꯐꯥꯏꯜꯁꯦ ꯑꯩꯈꯣꯏꯒꯤ ꯁꯤ ꯀꯩꯅꯣꯅꯦ, 165/65 R 14 ꯏꯟꯁꯇ ꯂꯥꯛꯑꯦꯀꯣ꯫ ꯑꯗꯨꯝ ꯇꯌꯥꯔꯁꯦ ꯑꯗꯨꯝ ꯆꯥꯎꯋꯦꯀꯣ, ꯆꯥꯎꯕꯁꯨ꯫ ꯑꯁꯤꯅꯤ꯫ ꯑꯗꯨꯒ ꯃꯥꯒꯤ ꯐꯦꯟꯗꯔꯗ ꯁꯥꯏꯠ ꯏꯟꯗꯤꯀꯦꯇꯔꯁꯦ ꯐꯦꯟꯗꯔꯗ ꯌꯥꯎꯔꯦ꯫ ꯁꯨꯃꯥꯏꯅ ꯂꯩ ꯒꯥꯔꯤꯁꯦ꯫ ꯑꯩꯈꯣꯏ ꯒꯥꯔꯤꯁꯦ ꯑꯩꯈꯣꯏꯒꯤ ꯃꯥꯏꯅꯔ ꯁ꯭ꯀ꯭ꯔꯦꯆꯀꯨꯝꯕꯗꯤ ꯈꯖꯤꯛ ꯈꯖꯤꯛꯇꯤ ꯌꯥꯎꯋꯦ꯫ ꯌꯥꯝꯅ ꯑꯩꯈꯣꯏꯒꯤ ꯃꯦꯖꯔ ꯁ꯭ꯀ꯭ꯔꯦꯆ ꯌꯥꯝ ꯂꯩꯕ, ꯐꯖꯅ ꯌꯦꯡꯕꯗ ꯍꯦꯛꯇ ꯐꯖꯅ ꯀꯩꯅꯣ ꯗꯤꯁꯇꯤꯡ ꯑꯣꯏꯅ ꯎꯕ ꯈꯣꯠꯄꯗꯨꯗꯤ ꯌꯥꯝ ꯀꯥ ꯍꯦꯟꯅ ꯌꯥꯎꯕꯗꯤ ꯑꯣꯏꯗꯦ, ꯑꯗꯨ ꯈꯔꯗꯤ ꯌꯥꯎꯋꯤꯀꯣ꯫ ꯁꯤꯅꯤ ꯑꯩꯈꯣꯏ ꯁꯝꯂꯞꯄ ꯉꯁꯤ ꯆꯦꯕ꯭ꯔꯣꯂꯦꯠ ꯕꯤꯠꯀꯤ ꯍꯥꯏꯕ ꯇꯥꯔꯦ, ꯕꯤꯠꯀꯤ ꯃꯇꯥꯡꯗ ꯁꯝꯂꯞꯄ ꯗꯤꯇꯦꯜꯁ ꯔꯤꯚ꯭ꯌꯨ ꯍꯥꯏꯕ ꯇꯥꯔꯦ꯫ ꯁ꯭ꯃꯣꯜ ꯍꯦꯠꯆꯕꯦꯛꯇ ꯌꯥꯝꯅ ꯁ꯭ꯇꯥꯏꯂꯤꯁ ꯑꯣꯏꯕ, ꯑꯩꯈꯣꯏꯒꯤ ꯁꯤꯇꯤ ꯔꯥꯏꯠꯀꯤꯗꯃꯛꯇ ꯌꯥꯝꯅ ꯀꯝꯐꯣꯔꯇꯦꯕꯜ ꯑꯣꯏꯅ ꯊꯧꯕ ꯌꯥꯕ, ꯑꯩꯈꯣꯏꯒꯤ ꯃꯥꯏꯂꯦꯖꯁꯨ ARAIꯅ ꯄꯤꯕꯁꯦ ꯑꯔꯥꯎꯟ ꯑꯩꯈꯣꯏꯒꯤ ꯑꯗꯨꯝ ꯅꯤꯌꯔꯂꯤ 18ꯃꯨꯛꯀꯤ, 18, 19ꯃꯨꯛꯀꯤ ꯆꯥꯡꯗ ꯑꯗꯨꯝ ꯄꯤꯀꯣ, ꯄꯔ ꯂꯤꯇꯔꯒꯤꯁꯦ꯫ ꯑꯗꯨ ꯁꯨꯃꯥꯏꯅ ꯂꯩꯒꯅꯤ꯫ ꯑꯣꯀꯦ, ꯍꯥꯏꯔꯤꯕ ꯒꯥꯔꯤꯁꯤ ꯑꯩ ꯀꯣꯟꯇꯦꯛ ꯅꯝꯕꯔꯗꯨ ꯑꯗꯨꯝ ꯍꯥꯏꯔꯁꯨ, ꯀꯩꯅꯣ, ꯇꯥꯟꯅꯔꯁꯨ ꯌꯥꯔꯦꯀꯣ꯫ ꯑꯗꯨꯒ ꯍꯥꯏꯔꯤꯕ ꯒꯥꯔꯤꯁꯤ ꯑꯩꯈꯣꯏꯒꯤ ꯑꯣꯅꯔꯅ ꯍꯥꯏꯔꯛꯄꯒꯤ ꯃꯇꯨꯡ ꯏꯟꯅ ꯑꯩꯈꯣꯏꯒꯤ ꯁꯤ 1,95,000 ꯁꯨꯃꯥꯏꯅ ꯍꯥꯏꯌꯦ꯫ ꯑꯗꯣ ꯑꯗꯨꯝ ꯅꯦꯒꯣꯁꯤꯌꯦꯠ ꯇꯧꯕ ꯑꯗꯨꯝ ꯌꯥꯒꯅꯤꯀꯣ꯫ ꯑꯗꯨꯝ ꯀꯣꯟꯇꯦꯛ ꯅꯝꯕꯔꯗꯨꯗ ꯆꯪꯕꯤꯔꯒ ꯑꯗꯨꯝ ꯅꯦꯒꯣꯁꯤꯌꯦꯠ ꯇꯧꯕꯤꯔꯣ꯫ ꯑꯗꯣ ꯉꯁꯤꯒꯤꯗꯤ ꯁ꯭ꯋꯥꯏ ꯁꯨꯝ ꯂꯣꯏꯁꯤꯟꯖꯔꯒꯦ ꯚꯤꯗꯤꯑꯣꯁꯦ꯫ ꯃꯊꯪ ꯑꯅꯧꯕ ꯑꯩꯈꯣꯏꯒꯤ ꯚꯤꯗꯤꯑꯣ ꯑꯃꯨꯛ ꯉꯥꯏꯃꯤꯟꯅꯁꯦ ꯍꯥꯏꯕ ꯇꯥꯔꯦ꯫ ꯚꯤꯗꯤꯑꯣꯁꯦ ꯈꯤꯇꯪ ꯔꯤꯒꯨꯂꯔ ꯑꯣꯏꯕꯗꯤ ꯋꯥꯠꯂꯦ, ꯃꯇꯝꯒꯤ ꯏꯔꯥꯡꯁꯤꯒꯤ ꯃꯇꯨꯡ ꯏꯟꯅ ꯍꯥꯏꯕ ꯇꯥꯔꯦꯀꯣ꯫ ꯑꯗꯣ ꯈꯔ ꯈꯔ ꯑꯗꯨꯝ ꯑꯩ ꯃꯔꯛ ꯃꯔꯛꯇ ꯑꯗꯨꯝ ꯑꯩ ꯃꯌꯥꯝꯒꯤꯗꯃꯛꯇ ꯁꯦꯝꯖꯔꯛꯀꯦ꯫ ꯉꯁꯤꯒꯤꯗꯤ ꯁ꯭ꯋꯥꯏꯗ ꯑꯗꯨꯝ ꯂꯣꯏꯁꯤꯟꯖꯔꯁꯦ꯫ ꯑꯗꯨ ꯃꯌꯥꯝ